샤흐르기 카라 땀크라바 콩강가마니 콩강가시 미 퐁까나마다 마발리빨 톡나나 타박 슈나바나티 마사마사기 용인콜 사우나 레이나라가 마나마싱 타라가 노무기 뽁샥 따나두나 마사마사기 타우다 마yon 찬망악다니 누미당 모이랑의 마담니 쿨라시기 뒤다이 당무다 레이리바 юм돈 뽁두다니 юм돈 뽁시다 마마마샤 마코이 아훔 각당가이시 마코이 아훔마시 마샤누피 아마가 마샤니 파피 샥 앙앙 아마가 아두가 마마두기 마밍나 담발 세나 하이드는 거 마코이 마마마샤 아훔도 누미랑 오영의 마담마시다 마이라 마샤 마각 탈라가 이몽 어두다 파망두다 팍 탈라가 레이 마샤 아니드는 마마다 닝아이 떠람니 이마 싹 얌나 라미 싹 사바야 기로이드로 아이 싹 라마나 뿌가시 타바탈리 마 이마 아이 싹 얌나 라미 지세수 싹 라미 하이 아이수 얌나 라미 아이 코이기 싹 로이가다바 까야 모아리게 이마 아왕기 아또 호이기디 옌 통아위 마파나 타박와나 슈루라가 이 레이리 하이드나 따위 아이코이기디 까다이노 이마 아이디 ngasi디 nga thongba sagani nga thongwa piyu ima angang ni pa masa wakhal tadribaduna ni ngai taw masi adusu kayap chawkiba natti thambal sinana imagidi bungo imagidi pema sak yamno watli sak hujik saba yadriko horen misik miraw kol tadraba thengsilakpa matamda sagadabani 시시시 나 코에니기다막네 아이코이 юм탕나보다 라이리바 인코알라시다 마나마싱 타바카라 야우르바기 마코이나 하이타 보타 오이나 나무카라 피라빠니 마두 이마나 피시디 옙라가 야우름리시 마시부 샤레 하이르가네 나코이 아니 보타자루코 허레 이마나 싹 로이르바간다 나실나나우 하우도라키 아슈나 마샤니 피야마디 앙앙니 파마샤로 템라 다시행아 탐바울 스나호이 이몽아시 얌나 라이르 아돈 땅파 이몽 마기 막부로이바슈 라이키다바꾸이 마샤니 파시나 타이방 토락바 누미뚜기 농안바다 마부로이바도 린나 식드나 아두막 시크리 마두데기 마샤누피 아마디 마샤니 파시 마항나 사우라바 마롬돔 욕시락 마코이기 슈 인콜 상만 짜우느 라이 아두 누피 마학 각든 오이바니 마코이나 불락 인콜 고이드나 마나마싱 타람디 마품 카라타막 마코이 마마마샤게 타람디 얌나 라이라바나 마람 오일가 누미당기 짜라 짝 동나파 쌩자 마우호 레람디 마두누 마샤싱 아시라 마학나 나우팀 리바니 가리수 강자드라바 앙앙 마샤니 막도 오이론 떠오레가 파망데 타리바 팍 아들 똠타그 앙앙 아니드노 똠타그라바 간다 니피야도 마미타 피랑 이하우레가 힉나 깝리 이마기디 비에마 nang tana khara khajik saurabadi nama aishu khara di komjagadaban ha nang khoigini haidana laik hidrabana pahaduna thambiram liba chaurabi inkolasi hausikti lamlen oiduna tokli pochang sejang thadana madudagi yonduna phangakpa tare chenjasina yum koigani haibasunati phaidom amani khang manama sing tharibasinadi kailo onthokna wareda 아이나수 방가우시 농무기 손치락바 오이바나 이코다 옅박 바이레가 탕끝바 파우바 아요나 헤젤라 마담지 탱진키 tom타나바 타오라기 아이슈 마사 아니야도 바몽어두다 탕끝레가 마코이 마마 마사도 얌나 잉나 식나 도미나람 마담디에도 막 하우진키 마코이 마마 마샤 아후마도 이움 마시다 라이라 아돈 땀드나 마담 카라도 막 라이랍 간다 노무기 누밋 아마다 마샤니 피나 마마다 하이람니 이마 마담 꾸이리 이마나 아이코기 복샥 탄나바샥 하워 비자락다바 아도부 이마 하행디 역상 마이 타바 누밋니 아두나 누미치다 이마 누미당다 따레 첸자 카이바 셋라가 마두디기 방락바 따레 첸자다 아이 거의 폭타나 싸바 방락가니고 아이디 얌나 하라우 이마 마샤니 삐드나 하르기보아도 따바다
ꯊꯝꯕꯥꯜꯁꯤꯅꯥꯒꯤ ꯊꯃꯣꯏ ꯃꯆꯦꯠ ꯇꯥꯅ ꯀꯥꯏꯕꯅꯤ ꯃꯃꯤꯠꯇ ꯄꯤꯔꯥꯡ ꯆꯦꯟꯊꯔꯒ ꯃꯆꯥꯅꯨꯄꯤꯕꯨ ꯀꯣꯜꯂꯤ ꯃꯆꯥꯅꯤ ꯄꯥꯄꯤ ꯁꯛꯇꯨꯅ ꯑꯃꯨꯛ 이제 하행디 카랑하나 짜치고 아이코이나 하나 방나봐 라이독 타바 마담다 샬라바디 세니암 같다나 아이코이나 라우바 방도이니 아두기슈 마탁다 하이루까 복슈 아이코이나 폭타나 샤바 방가리 아이디 하행 아이브다 와레다 농풍 알락바드기 아이코이디 시엠 사드네 라이라가다바니 아이기디 이마나가 사이 피슈 수비레 마두기 피한도 샬라가 짜치고 이시에 ꯃꯁꯤꯟ ꯃꯅꯥꯎ ꯑꯗꯨ ꯍꯌꯦꯡꯒꯤ ꯅꯨꯃꯤꯠ ꯑꯁꯤꯕꯨ ꯉꯥꯏꯅ ꯂꯩꯔꯝꯃꯤ ꯊꯝꯕꯥꯜꯁꯤꯅꯁꯨ ꯀꯔꯤꯕꯨ ꯍꯥꯏꯔꯨꯒꯅꯤ ꯀꯞꯆꯕ ꯅꯠꯇꯅ ꯃꯍꯥꯛꯅ ꯃꯄꯨꯛꯅꯤꯡ ꯅꯨꯡꯁꯤꯔꯛꯄ ꯈꯨꯗꯤꯡ ꯂꯩꯈꯤꯗ꯭ꯔꯕ ꯃꯄꯨꯔꯣꯏꯕꯅ ꯃꯃꯥꯡꯒꯤ ꯃꯇꯝꯗ ꯑꯋꯥꯠ ꯑꯄꯥ ꯂꯩꯇꯅ ꯃꯈꯣꯏꯕꯨ ꯊꯝꯕꯤꯔꯝꯕ ꯑꯗꯨꯃꯛ ꯅꯤꯡꯁꯤꯡꯗꯨꯅ ꯂꯩꯖꯩ ꯅꯣꯡ ꯉꯥꯜꯂꯛꯂꯤ ꯉꯁꯤꯗꯤ ꯂꯝꯇꯥ ꯊꯥꯁꯤꯒꯤ ꯌꯥꯎꯁꯪ ꯃꯩ ꯊꯥꯕ ꯍꯥꯏꯕ ꯅꯨꯃꯤꯠ ꯑꯗꯨ ꯑꯣꯏꯔꯝꯃꯤ ꯅꯨꯃꯤꯠꯁꯤꯒꯤ ꯑꯌꯨꯛꯇꯒꯤ ꯍꯧꯅ ꯃꯆꯤꯜ ꯃꯧꯄꯥꯗꯨ ꯃꯈꯨꯠꯇ ꯁꯦꯡꯒꯥꯎ ꯄꯥꯏꯗꯨꯅ ꯅꯨꯃꯤꯗꯥꯡꯋꯥꯏꯔꯝꯒꯤ ꯃꯇꯝꯕꯨ ꯉꯥꯏꯅ ꯁꯦꯟ ꯈꯥꯏꯒꯗꯕꯒꯤ ꯊꯧꯔꯥꯡ ꯄꯨꯝꯅꯃꯛ ꯇꯧꯗꯨꯅ ꯂꯩꯔꯝꯃꯤ ꯃꯃꯥ ꯊꯝꯕꯥꯜꯁꯤꯅꯁꯨ ꯅꯨꯃꯤꯗꯥꯡꯋꯥꯏꯔꯝꯒꯤ ꯃꯇꯝ ꯌꯧꯁꯤꯜꯂꯛꯂꯕꯗ ꯂꯥꯏꯗꯨꯛ ꯊꯃꯩ ꯊꯥꯗꯨꯅ ꯃꯍꯥꯛ ꯑꯗꯨ ꯂꯥꯏ ꯈꯨꯔꯨꯝꯖꯔꯝꯃꯤ ꯑꯗꯨ ꯃꯈꯨꯠꯇ ꯇꯔꯦꯠ ꯁꯦꯟꯖꯥ ꯄꯥꯏꯕꯗꯤ ꯂꯥꯏꯔꯗꯅ ꯆꯔꯥ ꯍꯦꯜꯂꯒ ꯂꯩꯔꯤꯕꯅꯤꯅ ꯃꯤꯑꯣꯏ ꯀꯅꯥ ꯆꯪꯂꯛꯇꯅꯕꯒꯤꯗꯃꯛꯇ ꯃꯈꯣꯏꯒꯤ ꯌꯨꯝꯒꯤ ꯊꯣꯡꯒꯥꯜꯒꯤ ꯀꯣꯟꯊꯣꯡ ꯁꯦꯗꯣꯜ ꯆꯦꯠꯅ ꯂꯣꯟꯁꯤꯜꯂꯒ ꯊꯝꯂꯝꯃꯤ ꯃꯇꯝ ꯑꯁꯤꯗ ꯃꯍꯥꯛꯀꯤ ꯃꯆꯥꯅꯨꯄꯤ ꯑꯃꯗꯤ ꯃꯆꯥꯅꯤꯄꯥ ꯑꯗꯨ ꯁꯦꯟ ꯈꯥꯏꯕ ꯆꯠꯈ꯭ꯔꯕꯅꯤ ꯌꯨꯝꯊꯣꯡ ꯈꯨꯗꯤꯡꯗ ꯆꯪꯗꯨꯅ ꯃꯥ ꯀꯔꯤꯒꯨꯝꯕ ꯃꯆꯥꯁꯤꯡꯗ ꯁꯤꯟꯅꯍꯧꯗ꯭ꯔꯦ 아이디 이까우고 까우이드나 소이라버디 깜다우버니 안강싱 아두다 시나하우드레네 따오리바시 호이데이 미폭나 쌍나드라버리 마고이슈 마이 쌍자로시니 까리슈 따오로이다 ꯑꯁꯤ ꯍꯥꯏꯅ ꯊꯝꯕꯥꯜꯁꯤꯅꯥꯗꯨꯁꯨ ꯂꯩꯔꯝꯃꯤ ꯃꯇꯝꯗꯤ ꯍꯧꯖꯤꯛꯇꯤ ꯃꯍꯥꯛꯀꯤ ꯃꯆꯥꯅꯨꯄꯤ ꯑꯃꯗꯤ ꯃꯆꯥꯅꯤꯄꯥꯗꯨ ꯁꯦꯡꯒꯥꯎ ꯑꯗꯨ ꯄꯥꯏꯔꯒ ꯌꯨꯝꯊꯣꯡ ꯃꯊꯪ ꯁꯦꯟ ꯈꯥꯏꯕ ꯑꯗꯨꯃꯛ ꯆꯪꯉꯛꯄ ꯀꯥꯟꯗ ꯃꯈꯣꯏꯒꯤ ꯁꯦꯡꯒꯥꯎꯗꯨ ꯄꯤꯛꯁꯣꯅ ꯊꯜꯂꯔꯤ ꯑꯗꯨꯕꯨ ꯃꯅꯥꯎ ꯅꯤꯄꯥꯅ ꯁꯦꯠꯂꯤꯕ ꯈꯪꯉꯥꯎꯒꯤ ꯐꯤꯔꯤꯈꯥꯎꯗꯨꯗꯤ ꯍꯥꯡꯗꯨꯅ ꯂꯩꯔꯤ ꯃꯁꯤꯅ ꯑꯗꯨꯗꯤ ꯅꯥꯎ ꯑꯩꯈꯣꯏ ꯑꯅꯤ ꯌꯨꯝꯗ ꯍꯜꯂꯁꯤ ꯑꯩꯒꯤ ꯁꯦꯡꯒꯥꯎꯁꯨ ꯑꯆꯣꯏꯕ ꯃꯌꯥꯝꯅ ꯄꯤꯛ ꯊꯜꯂꯤ ꯌꯨꯝꯗ ꯍꯜꯂꯁꯤ ꯇꯜꯂꯤ ꯆꯦꯆꯦ ꯑꯩꯒꯤ ꯈꯪꯉꯥꯎꯒꯤ ꯐꯤꯔꯈꯥꯎꯁꯤꯡꯁꯦ ꯃꯁꯤ ꯊꯟꯗ꯭ꯔꯤ ꯐꯥꯎꯕꯗꯤ ꯁꯦꯟ ꯈꯥꯏꯈꯤꯗꯕꯅꯤ ꯃꯇꯝꯁꯨ ꯄꯨꯡꯊꯦꯡ ꯊꯦꯡꯕꯗꯤ ꯅꯠꯇ꯭ꯔꯤ ꯁꯣꯔꯣꯛꯇ ꯃꯤ ꯀꯌꯥꯁꯨ ꯆꯠꯅꯔꯤꯕꯁꯤꯗꯤ ꯃꯁꯤꯅ ꯐꯅ ꯍꯥꯏꯔꯕꯁꯨ ꯃꯅꯥꯎ ꯅꯤꯄꯥꯁꯤꯅ ꯌꯥꯕ ꯀꯧ ꯃꯔꯩꯗ꯭ꯔꯤ ꯃꯗꯨꯗꯒꯤꯗꯤ ꯃꯁꯤꯅ ꯑꯗꯨꯗꯤ ꯅꯥꯎ ꯑꯩꯈꯣꯏ ꯀꯗꯥꯋꯥꯏꯗ ꯁꯦꯟ ꯈꯥꯏꯕ ꯆꯪꯒꯗꯕꯅꯣ ꯍꯧꯖꯤꯛꯇꯤ ꯌꯨꯝꯊꯣꯡ ꯑꯃꯠꯇꯁꯨ ꯂꯩꯇ꯭ꯔꯦ ꯃꯅꯥꯎ ꯅꯤꯄꯥꯅ ꯁꯦ ꯇꯨ ꯑꯩꯈꯣꯏꯅ ꯂꯥꯛꯂꯤꯕ ꯊꯣꯡꯒꯥꯜꯁꯦ ꯃꯁꯤꯗ ꯆꯪꯂꯨꯁꯤ ꯃꯁꯤꯗꯗꯤ ꯇꯔꯦꯠ ꯁꯦꯟꯖꯥ ꯌꯥꯝ ꯍꯥꯄꯛꯀꯗꯕ ꯃꯥꯜꯂꯤ ꯏꯁꯨꯡ ꯏꯃꯥꯟꯅꯕꯁꯤꯡꯁꯨ ꯊꯣꯡꯒꯥꯜꯁꯤꯗ ꯆꯪꯗꯅ ꯍꯥꯏꯐꯦꯠ ꯌꯦꯡꯉꯝꯂꯒ ꯍꯨꯠ ꯂꯩꯔꯒ ꯂꯣꯏꯅꯃꯛ ꯆꯠꯈꯤꯕꯅꯤ ꯆꯪꯉꯁꯤ ꯂꯥꯛꯑꯣ ꯆꯤꯆꯦ ꯑꯩꯈꯣꯏ ꯑꯅꯤ ꯆꯪꯉꯒ ꯄꯩꯁꯥ ꯃꯌꯥꯝ ꯍꯥꯄꯛꯂꯕꯗꯤ ꯑꯇꯩ ꯆꯪꯗ꯭ꯔꯁꯨ ꯌꯥꯔꯦ ꯃꯆꯤꯟ ꯃꯅꯥꯎ ꯑꯅꯤꯃꯛ ꯑꯉꯥꯡ ꯑꯄꯤꯁꯛ ꯑꯅꯤꯃꯛꯇꯣ ꯊꯣꯡꯒꯥꯜ ꯑꯗꯣꯝꯗ ꯆꯪꯁꯤꯟꯕ ꯍꯧꯔꯛꯂꯤ ꯀꯣꯟꯊꯣꯡ ꯆꯩꯗꯣ ꯀꯅꯥꯒꯨꯝꯕ ꯑꯃ ꯆꯪꯈꯤꯕꯒꯤ ꯃꯊꯛ ꯊꯪꯕꯗꯣ ꯍꯥꯡꯗꯣꯛꯂꯒ ꯂꯩꯔꯝꯃꯤ ꯑꯉꯥꯡ ꯅꯤꯄꯥ ꯃꯆꯥ ꯑꯗꯣ ꯀꯣꯟꯊꯣꯡ ꯆꯩ ꯍꯥꯡꯗꯣꯛꯂꯤꯕꯗꯨꯗꯤ ꯂꯥꯝꯕ ꯐꯪꯗ꯭ꯔꯕꯅꯤꯅ ꯃꯈꯥꯗ ꯂꯣꯜꯂꯤꯕꯗꯣ ꯃꯗꯨ ꯂꯤꯠꯁꯤꯜꯂꯒ ꯀꯥꯟꯁꯤꯟꯈ꯭ꯔꯦ ꯅꯥꯄꯤꯅ ꯄꯨꯡꯁꯣꯡ ꯁꯣꯡꯉꯤ ꯌꯨꯝ ꯑꯗꯣ ꯍꯦꯛ ꯌꯦꯡꯕꯗ ꯃꯤꯒ ꯌꯥꯝꯅ ꯀꯨꯏꯅ ꯂꯩꯅꯗ꯭ꯔꯕ ꯌꯨꯝꯒꯨꯝꯂꯝꯃꯤ ꯊꯥꯕꯜꯒꯤ ꯃꯉꯥꯜꯗꯒ ꯑꯁꯨꯛꯀꯤ ꯃꯇꯤꯛ ꯐꯕꯅꯤ ꯃꯆꯤꯟ ꯃꯅꯥꯎ ꯑꯅꯤꯃꯛꯇꯣ ꯃꯁꯥꯗ ꯑꯀꯤꯕ ꯌꯥꯎꯗꯅ ꯀꯣꯟꯊꯣꯡꯁꯦ ꯑꯗꯨ ꯂꯤꯠꯁꯤꯟꯕ ꯍꯧꯔꯛꯂꯤ ꯃꯅꯥꯎ ꯅꯤꯄꯥꯅ ꯆꯦ ꯇꯨ ꯑꯥꯗ ꯃꯪꯒꯣꯟꯗ ꯄꯨꯗꯣꯜ ꯑꯃ ꯊꯥꯜꯂꯒ ꯍꯅꯨꯕꯤ ꯑꯃ ꯂꯩꯔꯦ ꯃꯈꯨꯠꯇꯁꯨ ꯇꯔꯦꯠ ꯁꯦꯟꯖꯥ ꯈꯔ ꯄꯥꯏꯕ ꯃꯥꯜꯂꯤ ꯂꯥꯛꯑꯣ ꯆꯦꯆꯦ ꯆꯪꯉꯨꯁꯤ ꯂꯥꯛꯑꯣ ꯇꯔꯦꯠ ꯁꯦꯟꯖꯥ ꯌꯥꯝ ꯍꯥꯄꯛꯀꯅꯤꯌꯦ ꯃꯆꯤꯟ ꯃꯅꯥꯎꯗꯣ ꯃꯈꯨꯠ ꯁꯝꯅꯔꯒ ꯆꯪꯂꯛꯂꯤ ꯃꯁꯤ ꯑꯗꯨꯅꯗꯤ ꯂꯥꯞꯅ ꯎꯔꯤꯕ ꯍꯅꯨꯕꯤꯗꯨꯒꯤ ꯃꯁꯛ ꯑꯗꯣ ꯑꯀꯤꯕ ꯄꯣꯛꯏ ꯃꯁꯝꯅ ꯏꯐ ꯐꯥꯔꯒ ꯊꯥꯎ ꯃꯩ ꯑꯃ ꯃꯅꯥꯛꯇ ꯊꯥꯔꯒ ꯊꯝꯃꯤ ꯃꯈꯨꯠꯇꯁꯨ ꯁꯦꯟ ꯑꯆꯣꯏꯕ ꯈꯔ ꯀ꯭ꯔꯣꯛ ꯑꯣꯟꯅ ꯄꯥꯏꯔꯤꯕ ꯃꯉꯛ ꯑꯗꯨ ꯂꯩꯗꯨꯅ ꯆꯪꯂꯤꯕ ꯑꯉꯥꯡꯁꯤꯡ ꯑꯗꯨ ꯌꯦꯡꯂꯔꯤ ꯃꯆꯤꯟ ꯃꯅꯥꯎꯗꯨ ꯆꯪꯂꯒ ꯍꯅꯨꯕꯤꯗꯨꯒꯤ ꯃꯅꯥꯛꯇ ꯂꯦꯞꯂꯒ ꯃꯈꯨꯠ ꯇꯤꯡꯊꯣꯛꯂꯒ ꯑꯉꯥꯡ ꯃꯆꯥ ꯑꯗꯨꯅ ꯅꯥꯀ ꯊꯦꯡꯂꯛꯏꯌꯦ ꯄꯩꯁꯥ ꯍꯥꯞꯄꯣ ꯄꯩꯁꯥ ꯄꯤꯌꯣ ꯍꯥꯏꯗꯨꯅ ꯍꯥꯏꯔꯛꯂꯝꯃꯤ ꯍꯅꯨꯕꯤ ꯑꯗꯣ ꯃꯃꯤꯠ ꯑꯗꯨ ꯌꯥꯝꯅ ꯀꯨꯞꯅ ꯑꯉꯥꯡ ꯑꯅꯤ ꯑꯗꯨꯗ ꯌꯦꯡꯉꯤ ꯑꯁꯨꯝꯅ ꯇꯧꯔꯤꯉꯩ ꯁꯦꯔꯛ ꯑꯁꯣꯝꯗꯒꯤ ꯆꯪꯂꯤꯕ ꯌꯨꯝ ꯑꯁꯤꯒꯤ ꯏꯃꯨꯡ ꯑꯗꯣꯝꯗꯒꯤ ꯑꯉꯥꯡ ꯈꯔꯅ ꯀꯞ ꯂꯥꯎꯕꯒꯤ ꯃꯈꯣꯜ ꯈꯔ ꯇꯥꯔꯝꯃꯤ ꯍꯅꯨꯕꯤꯗꯨꯅ ꯑꯉꯥꯡ ꯑꯅꯤ ꯑꯗꯨꯗ ꯌꯦꯡ ꯃꯈꯨꯠꯇꯨ ꯊꯥꯡꯒꯠꯂꯒ
ꯂꯥꯡꯒꯅꯨ ꯂꯥꯎ ꯅꯈꯣꯏꯒꯤ ꯇꯔꯦꯠ ꯁꯦꯟꯖꯥ ꯑꯩꯅ ꯍꯥꯞꯀꯅꯤ ꯏꯃꯨꯡꯗ ꯆꯪꯁꯤꯜꯂꯥꯎ 이수싱 시리 원턱나 파작해다 타나우 타나우라다나 라우 마시아드노 마우파니 파기 먹고도 빠이르가 싱이 나우 잘라시라오 잘라시라오 앙앙 파비네 잘라시라오 마항니 이몽다 앙앙 파르게 깝리바시 마우파니 파시나디 야리 시 라오 장시라오 달에 진짜 매암 합도이니 하이드나 마우파니 파도 아누비드니 싱싱크리 이몽마도다 마시아드수 기록 막 쌍능다 쌍능다 yummadom sangkirami hek sangkibaga yumgi thongadom manungadom dagi gam thingjin kri yummasi atai kanagi yumnati khullasida laireba miyamni inthokiraba miyamga wakhal manadaba wakhal suwairabi hanubi konugi mayumni magi yummasida miyoi kanamada nongo fawo changakhiba leiti adubu ngasi yauk sangi naka thenglakpa numit asida angang ras changlubana mahangna thakiba lang asida Thurani thonglon sinkhibadagi manung adomdagi masil mapadusu ngasai urau thraudna kap lauriba angang singaduki marakta tillari mitna kopada panthadi makhong makhuchingadu punchilaga ngasaidagi laiba angang singi marakta pai dana langsin khirami mayamga wakhal manadri konu aduna makuda thang haisiranga mapairaga angang singaduda langanu haidan ingit tawri karigo mana khoina langlabadi masih thang haisirang asina nakhoibu lelaga hatkadabani haina kihalani numidangi matamdi adumak thingsili hausikti miwai misik ni raukul tadram matam haibdu polli nakalamadana thambal snado hausik phau masani pamadi masanu pi laktabda makuta larden thamai pairga mayumge thungala domda thoraklani hausik phau laktribasibu mai khoibu kadai waida setkraba satna 상황싱수 라이락시다 아마다 셋바시 우나드리 아이부 톡라가 이행루거드라니 여우상 놈이치다 마숭 마마나바 싱가 젠송누나 하나람드나 탱타락바시 오이바타이 아이 망골시다 아슈마 nga이라게다 망골라두다 마아도 우콩텐두나 nga타라가 라이람바디 아도막 tumthakri nongan fungan fuktarok matamnani hausik phauba angang amata lakpa kau marekiri maki masa singado thambal snado akiba amagal loina tuna pakatpa amagal loina tuna thongal tamna thorakli manga singna kiba konugi yum maduda sanglamba tare khandra mahagado yum thangnaba singaduda mahakna sangna pau pumna maktam hausikte laika imi singado makhuda thang paibe yaw yot paibe yaw utup paibe yaw tawraga angao faigum labi konugi mayum maduda sangai thongodo siana lonchi lagalaya mapaladom digi mayam changna thong hangto hairabasu hangtoraktabada mang thangdana nipa kharana thongadu kaukhai aduga thongadu hangtoklaga manungda sanglakpa kanda angang singado maung matau sada uppaga taba yaw pairaga taba yaw thupsilaga taba yaw tawraga lay makhoi singaduna angang ado sangsin laga yengba kanda lairam liba angang singadudi mabuk hogairaga hatpa yaw nungthak amada thamlaga nungpak amla sudaraga makok thugairaga hatpa yaw angang singado ahingba amata yawramdri phatraba wakhal soirabi konu odu sulairamdri adu angang mayama sigi marakta thambal snagi masa ani adudi hausik hawba yawramdri imagi bema bungo haina yummadugi kakhal kuding sangna thi adubu phangba ko marai khiri mamai thangdi masanu pi aduna tapna makhol nik tana kaplaga kaulpagi makhol tabadagi changsilaga yengba kanda wakhol soibi konu asi magi tumpham leiba phamung mathak aduda masanu pi adu makhong kut phamunga panana punchelaga le adubu yamna ngaklibadi masanu pi asi mamit anima yawramdri ikhengakta punga ngangga ikheng pungsai sairiga le kappi thambal snado masabu kolaga adubu pambai kari leiriga dagi akoibududi masani paadsu thiba phangdi mamai thangadi inkhola sigi akoibida thiraba kanda mahaki masado wakhal soirabi konu wasiki amang sangaduda makoka masaga to khai kakthalaga namsilaga thamdam manungaduda madubu urubadaki thambal snado awa maisya khanglam masa kaina maisakna ngauruba mamampa singaduna hausikti sokani nagani khangda makai konu udubu koithi thiba hawri mamai thangdi makhoina thiba yaba thibra phangrabada unugi mayum asi mai thaba hawri
ꯑꯁꯨꯝꯅ ꯃꯩ ꯊꯥꯕ ꯍꯧꯔꯛꯄꯗꯒꯤ ꯀꯗꯥꯏ ꯋꯥꯏꯗꯒꯤꯅꯣ ꯈꯪꯗꯦ ꯀꯣꯅꯨꯕꯗꯣ ꯆꯦꯟꯁꯤꯜꯂꯛꯂꯝꯃꯤ ꯑꯗꯨꯒ ꯁꯨꯃꯥꯡ ꯑꯗꯨꯗ ꯃꯈꯣꯡ ꯊꯤꯟꯗꯨꯅ ꯃꯁꯥ ꯃꯔꯨ ꯏꯐꯥ ꯐꯥꯃꯈꯩ ꯀꯞꯄ ꯍꯧꯔꯛꯂꯤ ꯃꯇꯝ ꯑꯁꯤꯗ ꯃꯆꯥ ꯀꯥꯏꯅꯔꯕ ꯃꯤꯑꯣꯏꯁꯤꯡ ꯑꯗꯨꯅ ꯀꯣꯅꯨꯒꯤ ꯃꯈꯣꯡ ꯃꯈꯨꯠ ꯑꯗꯨ ꯄꯥꯏꯔꯒ ꯐꯩꯒꯩ ꯁꯤꯡꯅꯩ ꯄꯨꯔꯛꯂꯒ ꯏꯪꯈꯣꯜꯁꯤꯗ ꯍꯧꯔꯤꯕ ꯆꯥꯎꯔꯕ ꯎ ꯄꯥꯝꯕꯤ ꯑꯃꯗ ꯃꯉꯛ ꯁꯝꯗꯨ ꯂꯥꯍꯠꯂꯒ ꯃꯍꯥꯛꯁꯨ ꯊꯧꯔꯤ ꯌꯥꯜꯂꯒ ꯃꯤꯌꯥꯝ ꯑꯗꯨꯒꯤ ꯃꯃꯥꯡꯗ ꯈꯨꯗꯛꯇ ꯍꯥꯠꯇꯣꯛꯂꯝꯃꯤ ꯑꯁꯨꯝꯅ ꯅꯨꯃꯤꯠꯁꯤꯗ ꯇꯝꯊꯤꯔꯕ ꯊꯧꯗꯣꯛ ꯑꯁꯤ ꯊꯣꯛꯄꯒꯤ ꯏꯔꯣꯏꯅ ꯆꯍꯤ ꯑꯃꯒꯤ ꯃꯇꯨꯡ ꯌꯥꯎꯁꯪꯒꯤ ꯍꯨꯝꯅꯤ ꯆꯟꯕ ꯅꯨꯃꯤꯠ ꯍꯥꯏꯕꯗꯣ ꯑꯣꯏꯔꯛꯂꯝꯃꯤ ꯌꯥꯎꯁꯪꯒꯤ ꯍꯨꯝꯅꯤ ꯆꯟꯕ ꯅꯨꯃꯤꯠꯇ ꯂꯩꯇ ꯂꯥꯏꯔꯕꯅ ꯈ꯭ꯋꯥꯡ ꯀꯣꯏꯔꯕ ꯊꯝꯕꯥꯜ ꯁꯅꯥꯗꯣ ꯃꯆꯥꯅꯨꯄꯥ ꯑꯗꯨꯕꯨ ꯅꯤꯡꯁꯤꯡ ꯀꯞꯆꯔꯤ ꯃꯃꯤꯠ ꯎꯗ꯭ꯔꯤꯕ ꯃꯆꯥꯅꯨꯄꯤ ꯑꯗꯨꯁꯨ ꯎꯀꯛ ꯆꯥꯎꯔꯤ ꯃꯆꯥꯅꯨꯄꯤ ꯑꯗꯨꯒ ꯃꯥ ꯈꯛꯇ ꯌꯨꯝ ꯑꯁꯤꯗ ꯂꯩꯖꯔꯤꯕꯅꯤ ꯅꯨꯃꯤꯗꯥꯡ ꯋꯥꯏꯔꯝꯒꯤ ꯃꯇꯝꯅꯤ ꯂꯝꯕꯤ ꯂꯝꯖꯥꯎꯁꯤꯗ ꯃꯤꯑꯣꯏ ꯀꯅꯥ ꯄꯣꯡ ꯆꯠꯅꯗꯦ ꯃꯆꯥꯅꯨꯄꯤ ꯑꯗꯨꯗꯤ ꯃꯃꯤꯠ ꯑꯗꯨ ꯃꯄꯨꯡ ꯐꯥꯅ ꯌꯥꯎꯗ꯭ꯔꯕꯅꯤꯅ ꯃꯤꯇꯥꯡꯕꯤ ꯍꯥꯏꯕꯗꯨ ꯑꯣꯏꯔꯤ ꯃꯤꯗꯥꯡꯒꯤ ꯃꯇꯝ ꯊꯦꯡꯖꯤꯜꯂꯛꯂꯦ ꯍꯧꯖꯤꯛꯇꯤ ꯃꯤꯅ ꯇꯨꯝꯅ ꯍꯤꯞꯅꯈ꯭ꯔꯕ ꯃꯇꯝ ꯌꯧꯁꯤꯜꯂꯛꯂꯕꯗ ꯃꯍꯥꯛꯀꯤ ꯈꯣꯝꯂꯦꯟ ꯃꯪꯂꯥꯟꯆꯥꯗ ꯇꯝꯊꯤꯔꯕ ꯀꯣꯅꯨꯒꯤ ꯁꯛꯇꯝ ꯃꯍꯥꯛꯅ ꯊꯧꯔꯤ ꯌꯥꯜꯂꯒ ꯁꯤꯔꯝꯗꯥꯏ ꯃꯃꯥꯏ ꯃꯃꯤꯠ ꯉꯥꯡꯁꯤꯡ ꯉꯥꯡꯅ ꯎꯠꯂꯝꯕ ꯁꯛꯇ꯭ꯔꯗ ꯃꯃꯪ ꯑꯗꯨꯗ ꯎꯔꯛꯂꯤ ꯃꯪꯐꯥꯎꯅꯔꯛꯏ ꯊꯝꯕꯥꯜ ꯁꯅꯥꯗꯣ ꯃꯍꯥꯛ ꯑꯀꯣꯏꯕꯗꯗꯤ ꯃꯆꯥꯅꯨꯄꯤ ꯑꯃꯗꯤ ꯃꯍꯥꯛ ꯈꯛ ꯅꯠꯇꯅ ꯌꯨꯝ ꯑꯁꯤꯗ ꯀꯅꯥ ꯂꯩꯔꯗ꯭ꯔꯦ ꯑꯩꯒꯤ ꯃꯪꯁꯤ ꯑꯣꯟꯊꯣꯛꯄꯅꯤꯗ ꯑꯁꯨꯝꯅ ꯍꯥꯏꯔꯤꯉꯩ ꯁꯤꯔꯛꯇ ꯃꯈꯣꯏꯒꯤ ꯆꯥꯛꯈꯨꯝ ꯑꯗꯣꯝꯗ ꯇꯨꯛ ꯇꯨꯛ ꯍꯥꯏꯗꯨꯅ ꯀꯅꯥꯒꯨꯝꯕ ꯑꯃꯅ ꯆꯦꯟ ꯆꯣꯡꯅ ꯁꯥꯟꯅꯕꯒꯤ ꯃꯈꯣꯜ ꯑꯃꯈꯛ ꯇꯥꯔꯛꯂꯝꯃꯤ ꯊꯝꯕꯥꯜ ꯁꯅꯥꯗꯣ ꯇꯞꯅ ꯍꯧꯒꯠꯂꯒ ꯀꯗꯥꯏꯗꯒꯤ ꯎꯁꯤ ꯁꯤꯡꯅꯨꯅꯦꯍꯦ ꯍꯥꯏꯗꯨꯅ ꯃꯅꯤꯡ ꯆꯥꯛꯈꯨꯝ ꯑꯗꯣꯝꯗ ꯆꯪꯂꯛꯄ ꯀꯥꯟꯗ ꯃꯅꯤꯡ ꯊꯣꯡꯒꯤ ꯆꯥꯛꯈꯨꯝꯒꯤ ꯊꯣꯡ ꯑꯗꯣ ꯁꯕꯥꯛ ꯐꯛꯂꯒ ꯍꯥꯡꯇꯣꯛꯂꯒ ꯂꯩꯔꯝꯃꯤ ꯊꯣꯡꯁꯤ ꯍꯥꯡꯇꯣꯛꯂꯦ ꯍꯥꯏꯗꯨꯅ ꯊꯣꯡꯖꯥꯎꯗꯨ ꯂꯣꯟꯁꯤꯟꯒꯦ ꯇꯧꯕꯒ ꯃꯄꯥꯜ ꯑꯗꯣꯝꯗꯒꯤ ꯃꯔꯥꯡ ꯇꯨꯔꯥꯡꯂꯕ ꯕꯣꯕꯣꯛ ꯂꯥꯎꯔꯕ ꯈꯨꯠꯁꯥꯅ ꯃꯍꯥꯛꯀꯤ ꯈꯨꯗꯥꯡ ꯑꯗꯨꯗ ꯇꯥꯛꯅ ꯄꯥꯏꯔꯒ ꯂꯥꯛꯅ ꯃꯄꯥꯜ ꯑꯗꯣꯝꯗ ꯆꯤꯡꯊꯣꯛꯈꯤ ꯊꯝꯕꯥꯜ ꯁꯅꯥꯁꯨ ꯏꯃꯥ ꯍꯥꯏꯗꯨꯅ ꯂꯥꯎꯕ ꯅꯠꯇꯅ ꯁꯤꯈ꯭ꯔꯕ ꯆꯪꯂꯤꯕ꯭ꯔꯥ ꯍꯥꯏꯕꯗꯨ ꯈꯪꯏ ꯉꯥꯏꯍꯥꯛꯀꯤ ꯃꯇꯨꯡꯗ ꯃꯆꯥꯅꯨꯄꯤ ꯃꯤꯇꯥꯡꯕꯤ ꯑꯗꯨꯁꯨ ꯃꯪꯐꯥꯎꯅꯔꯛꯂꯦ ꯍꯧꯖꯤꯛꯇꯤ ꯑꯗꯨꯕꯨ ꯃꯍꯥꯛꯅ ꯃꯥꯔꯒ ꯌꯦꯡꯕꯗ ꯐꯃꯨꯡ ꯑꯁꯤꯗ ꯃꯃꯥ ꯑꯗꯨꯗꯤ ꯂꯩꯔꯝꯗ꯭ꯔꯤ ꯏꯃꯥ ꯏꯃꯥꯕꯨ ꯀꯔꯥꯏ ꯆꯠꯈ꯭ꯔꯕꯅꯣ ꯅꯣꯡꯉꯥꯜꯂꯕ ꯖꯥꯠꯂ ꯅꯣꯡꯗꯤ ꯉꯥꯜꯂꯗ꯭ꯔꯤ ꯅꯨꯃꯤꯗꯥꯡꯗ ꯆꯥꯛꯇꯥꯕ ꯇꯤꯟ ꯀꯥꯡꯒꯤ ꯃꯈꯣꯡ ꯉꯥꯛꯇ ꯉꯥꯏꯔꯦ ꯑꯀꯣꯟꯕꯁꯤ ꯏꯃꯥ ꯏꯃꯥ ꯀꯅꯥꯒꯨꯝꯕ ꯑꯃ ꯃꯈꯣꯏꯒꯤ ꯀꯥ ꯑꯁꯤꯗꯒꯤ ꯊꯣꯛꯈꯤꯕꯒꯤ ꯁꯪ ꯃꯤꯠ ꯎꯗ꯭ꯔꯕ ꯃꯍꯥꯛꯅ ꯈꯪꯂꯝꯃꯤ ꯃꯗꯨꯒꯤ ꯃꯇꯨꯡ ꯏꯟꯅ ꯃꯥꯔꯒ ꯃꯍꯥꯛ ꯑꯗꯨꯁꯨ ꯑꯗꯨꯃꯛ ꯊꯣꯔꯛꯂꯝꯃꯤ ꯈꯣꯡꯊꯥꯡ ꯑꯗꯣ ꯃꯈꯣꯏꯒꯤ ꯃꯅꯤꯡ ꯆꯥꯛꯈꯨꯝ ꯑꯗꯣꯝꯗ ꯊꯥꯡꯈ꯭ꯔꯤ ꯍꯦꯛ ꯃꯍꯥꯛꯁꯨ ꯆꯥꯛꯈꯨꯝ ꯑꯗꯣꯝꯗ ꯈꯣꯡ ꯊꯥꯡꯖꯤꯜꯂꯛꯄꯒ ꯃꯄꯥꯜ ꯑꯗꯣꯝꯗꯒꯤ ꯏꯃꯥꯒꯤ ꯏꯕꯦꯝꯃ ꯍꯥꯏꯗꯨꯅ ꯃꯃꯥꯒꯤ ꯈꯣꯟꯖꯦꯜꯗ ꯀꯧꯔꯛꯂꯝꯃꯤ ꯃꯍꯥꯛꯁꯨ ꯏꯃꯥ ꯏꯃꯥ ꯍꯥꯏꯔꯒ ꯃꯈꯨꯠ ꯑꯗꯨꯅ ꯃꯥꯔꯒ ꯆꯥꯛꯈꯨꯝꯗꯨꯗꯒꯤ ꯍꯦꯛ ꯈꯣꯡꯗꯥꯈꯤꯕꯒ ꯑꯉꯥꯡ ꯅꯨꯄꯤ ꯃꯆꯥ ꯑꯁꯤꯒꯤ ꯃꯁꯥ ꯁꯦꯒꯟꯗꯨ ꯄꯥꯏꯔꯒ ꯂꯥꯛꯇꯨꯅ ꯆꯤꯡꯊꯣꯛꯈ꯭ꯔꯤ ꯊꯪꯂꯕ ꯃꯤꯀꯨꯞꯇ ꯇꯝꯊꯤꯔꯕ ꯀꯣꯅꯨꯒꯤ ꯊꯋꯥꯏ ꯃꯤꯔꯦꯜ ꯃꯁꯝ ꯃꯔꯥ ꯏꯐꯥ ꯐꯥꯔꯕꯗꯨꯅ ꯁꯤꯔꯕ ꯊꯝꯕꯥꯜ ꯁꯅꯥꯒꯤ ꯍꯛꯆꯥꯡꯅ ꯃꯈꯨꯠ ꯅꯥꯝꯃꯅ ꯃꯈꯣꯡ ꯑꯗꯨ ꯄꯥꯏ ꯃꯤꯇꯥꯡꯂꯕꯤ ꯃꯍꯥꯛꯁꯨ ꯀꯣꯅꯨꯒꯤ ꯃꯈꯨꯠ ꯅꯥꯝꯃꯅ ꯄꯥꯏꯔꯒ ꯁ꯭ꯔꯣ ꯁ꯭ꯔꯣ ꯂꯥꯛꯇꯨꯅ ꯆꯤꯡꯂꯒ ꯄꯨꯊꯣꯛꯈ꯭ꯔꯤ ꯊꯣꯡꯒꯥꯜ ꯇꯝꯅ ꯊꯣꯛꯈ꯭ꯔꯤ ꯑꯗꯨꯒ ꯃꯩꯅ ꯆꯥꯛꯇꯨꯅ ꯃꯥꯡꯈ꯭ꯔꯕ ꯀꯣꯅꯨꯒꯤ ꯃꯌꯨꯝ ꯏꯪꯈꯣꯜ ꯏꯁꯨꯛ ꯁꯨꯛꯂꯕ ꯃꯤꯑꯣꯏ ꯀꯅꯥꯁꯨ ꯆꯪꯅꯗ꯭ꯔꯕ ꯁꯨꯛꯂꯕ ꯏꯪꯈꯣꯜ ꯑꯗꯨꯗ ꯃꯈꯣꯡ ꯑꯅꯤꯃꯛꯇꯨ ꯄꯥꯏꯔꯒ ꯃꯃꯥ ꯃꯆꯥꯗꯣ ꯁꯣꯔꯣ ꯁꯣꯔꯣ ꯆꯤꯡꯁꯤꯟꯈ꯭ꯔꯤ ꯃꯇꯥꯡ ꯑꯁꯤꯗ ꯌꯥꯎꯁꯪ ꯍꯨꯝꯅꯤ ꯆꯟꯕ ꯅꯨꯃꯤꯠ ꯍꯥꯏꯔꯤꯕ ꯋꯥꯔꯤ ꯑꯁꯤ ꯂꯣꯏꯁꯤꯟꯖꯔꯤ ꯃꯌꯥꯝꯒꯤ ꯃꯐꯝꯗ ꯑꯀꯤꯕ ꯋꯥꯔꯤ ꯂꯩꯕꯤꯔꯕꯁꯨ ꯑꯩꯈꯣꯏꯒꯤ ꯆꯦꯅꯦꯜꯒꯤ ꯋꯥꯆꯦꯞ ꯅꯝꯕꯔꯁꯤꯗ ꯊꯥꯕꯤꯔꯛꯎ